ꯏꯆꯤꯜ ꯏꯅꯥꯎꯁꯤꯡ, ꯑꯩꯅ ꯃꯃꯥꯡꯗ ꯍꯥꯏꯖꯈꯤꯕꯗꯨꯅꯤ, ꯍꯟꯗꯛꯀꯤ ꯐꯨꯠꯕꯣꯜ ꯋꯥꯔꯜ ꯀꯞꯁꯤꯗ ꯀꯔꯤꯒꯨꯝꯕ ꯄꯣꯔꯇꯨꯒꯜꯅ ꯅꯠꯇ꯭ꯔꯒ ꯁ꯭ꯄꯦꯟꯅ ꯂꯧꯕ ꯇꯥꯔꯒꯗꯤ, ꯑꯩꯒꯤ ꯁꯥꯏꯠꯇꯒꯤ ꯑꯩꯈꯣꯏꯒꯤ ꯂꯩꯔꯤꯕ ꯏꯆꯤꯜ ꯏꯅꯥꯎ ꯃꯌꯥꯝꯁꯤꯒꯤ ꯃꯔꯛꯇꯒꯤ ꯀꯅꯥꯒꯨꯝꯕ ꯑꯃꯗ ꯂꯨꯄꯥ 10,000ꯒꯤ ꯗꯣꯅꯦꯁꯟ ꯇꯧꯖꯒꯅꯤꯅ ꯍꯥꯏꯈꯤꯕꯗꯣ ꯉꯁꯤꯁꯨ ꯂꯦꯡꯗꯅ ꯑꯗꯨꯝ ꯂꯩꯔꯤ꯫ ꯑꯗꯨꯒ ꯀꯔꯤꯒꯨꯝꯕ ꯋꯥꯔꯜ ꯀꯞꯁꯤꯗ ꯍꯥꯏꯔꯤꯕ ꯀꯟꯇ꯭ꯔꯤ ꯑꯅꯤꯁꯤꯅ ꯂꯧꯕ ꯉꯝꯍꯧꯗꯕ ꯅꯠꯇ꯭ꯔꯒ ꯐꯥꯏꯅꯦꯜ ꯆꯪꯍꯧꯗꯕ ꯇꯥꯔꯒꯅ, ꯑꯩꯒꯤ ꯌꯨꯇꯨꯕ ꯆꯦꯅꯦꯜꯗꯣ ꯃꯗꯨꯗ ꯆꯪꯕꯤꯔꯀꯥꯟꯗ ꯑꯩꯈꯣꯏꯒꯤ ꯏꯆꯤꯜ ꯏꯅꯥꯎꯁꯤꯡꯅ ꯑꯩꯈꯣꯏꯒꯤ ꯁꯕꯁꯀ꯭ꯔꯥꯏꯕ ꯇꯧꯕꯤꯔꯦ ꯍꯥꯏꯔꯀꯥꯟꯗ, ꯑꯩꯒꯤ ꯁꯕꯁꯀ꯭ꯔꯥꯏꯕꯔ ꯃꯁꯤꯡꯗꯣ 50,000 ꯍꯦꯛ ꯌꯧꯕ ꯃꯇꯝꯗꯣ, ꯃꯗꯨꯗ ꯍꯥꯏꯔꯤꯕ ꯂꯨꯄꯥ 10,000ꯒꯤ ꯑꯦꯃꯥꯎꯟꯁꯦ ꯏꯆꯤꯜ ꯏꯅꯥꯎꯁꯤꯡꯒꯤ ꯃꯐꯝꯗ ꯗꯣꯅꯦꯠ ꯇꯧꯖꯒꯦꯅ ꯑꯩ ꯃꯃꯥꯡꯗ ꯍꯥꯏꯖꯈꯤꯕꯗꯨꯅꯤ꯫ ꯃꯗꯨꯒꯤ ꯋꯥꯐꯝꯗꯨꯁꯨ ꯂꯦꯡꯗꯅ ꯑꯗꯨꯝ ꯂꯩꯔꯤ꯫ ꯑꯗꯣ ꯍꯥꯏꯔꯤꯕ ꯃꯇꯝꯗꯣ ꯉꯁꯤꯗꯒꯤ ꯍꯧꯖꯤꯛꯇꯒꯤ ꯀꯌꯥꯝ ꯀꯨꯏꯅ ꯆꯪꯒꯗꯒꯦ, ꯀꯌꯥꯝ ꯊꯨꯅ ꯀꯩꯅꯣ ꯇꯧꯒꯗꯒꯦ ꯍꯥꯏꯕ ꯄꯣꯠꯇꯨꯗꯤ ꯏꯆꯤꯜ ꯏꯅꯥꯎꯁꯤꯡꯒꯤ ꯈꯨꯠꯇ ꯂꯩꯔꯦ꯫ ꯑꯗꯨꯅ ꯚꯤꯗꯤꯑꯣꯁꯤ ꯁꯤꯌꯔ ꯇꯧꯊꯣꯛꯄꯤꯌꯨ ꯑꯃꯗꯤ ꯑꯩꯒꯤ ꯆꯦꯅꯦꯜꯗꯨꯗꯁꯨ ꯑꯗꯨꯝ ꯁꯕꯁꯀ꯭ꯔꯥꯏꯕ ꯇꯧꯁꯟꯕꯤꯔꯝꯃꯨ ꯍꯥꯏꯇꯥꯔꯦꯀꯣ, ꯏꯆꯤꯜ ꯏꯅꯥꯎꯁꯤꯡ꯫ ꯑꯗꯣ ꯑꯩꯅ ꯁꯤꯗꯩꯗ ꯍꯟꯗꯛꯀꯤ ꯋꯥꯔꯜ ꯀꯞꯀꯤ ꯑꯣꯏꯅ ꯍꯥꯏꯔꯤꯕ ꯀꯟꯇ꯭ꯔꯤ ꯑꯅꯤꯁꯤꯅ ꯊꯣꯏꯕ ꯃꯇꯝꯗ ꯑꯦꯃꯥꯎꯟ ꯈꯔ ꯗꯣꯅꯦꯠ ꯇꯧꯖꯒꯦꯅ ꯈꯜꯂꯤꯕꯒꯤ ꯃꯔꯨꯑꯣꯏꯕ ꯃꯔꯝꯁꯦ ꯀꯩꯅꯣ ꯍꯥꯏꯕ ꯀꯥꯟꯗ, ꯑꯩꯈꯣꯏꯁꯦ ꯀꯔꯤꯒꯨꯝꯕ ꯑꯩꯈꯣꯏꯅ ꯄꯥꯝꯖꯕ ꯅꯤꯡꯖꯕ ꯑꯃ ꯊꯨꯡꯕ ꯃꯇꯝꯗ ꯑꯩꯈꯣꯏ ꯑꯗꯨꯝ ꯁꯦꯂꯦꯕ꯭ꯔꯦꯠ ꯇꯧꯏ ꯅꯠꯇ꯭ꯔꯥ, ꯃꯑꯣꯡ ꯑꯃꯗ ꯅꯠꯇ꯭ꯔꯒ ꯑꯃꯗ꯫ ꯑꯗꯣ ꯑꯩꯅ ꯅꯤꯡꯖꯕꯁꯦ, ꯑꯩꯈꯣꯏꯒꯤ ꯑꯩꯅ ꯄꯥꯝꯖꯕꯗꯣ ꯃꯗꯨ ꯊꯣꯛꯄ ꯇꯥꯔꯒꯗꯤ ꯁꯦꯂꯦꯕ꯭ꯔꯦꯠ ꯇꯧꯕ ꯃꯈꯜ ꯑꯃ ꯑꯣꯏꯅ ꯍꯥꯏꯇꯥꯔꯦ, ꯋꯦ ꯑꯣꯐ ꯁꯦꯂꯦꯕ꯭ꯔꯦꯁꯟ ꯑꯃ ꯑꯣꯏꯅ ꯑꯩꯅ ꯁꯦꯂꯦꯕ꯭ꯔꯦꯠ ꯇꯧꯕ ꯃꯇꯝꯁꯤꯗ ꯀꯅꯥꯒꯨꯝꯕ ꯅꯤꯗꯤ ꯑꯣꯏꯕ, ꯀꯅꯥꯒꯨꯝꯕ ꯗꯔꯀꯥꯔ ꯑꯣꯏꯕ ꯃꯤꯁꯛ ꯑꯃꯗ ꯈꯖꯤꯛꯇ ꯑꯣꯏꯇꯥꯔꯒꯁꯨ ꯃꯇꯦꯡ ꯑꯣꯏꯅ ꯑꯣꯏꯖꯈꯤꯕ ꯇꯥꯔꯒꯗꯤ ꯑꯩ ꯑꯃꯨꯛ ꯍꯦꯟꯅ ꯅꯨꯡꯉꯥꯏꯖꯒꯗ꯭ꯔꯥ ꯀꯥꯏꯅ ꯈꯜꯂꯦ꯫ ꯑꯩꯅ ꯍꯦꯛ ꯍꯦꯛ ꯍꯥꯏꯖꯕꯗꯨꯅꯤ, ꯑꯩꯈꯣꯏꯅ ꯀꯅꯥꯒꯨꯝꯕ ꯃꯤꯑꯣꯏ ꯈꯔꯗ, ꯇꯁꯦꯡꯅ ꯗꯔꯀꯥꯔ ꯂꯩꯕ ꯃꯤ ꯈꯔꯗ ꯅꯠꯇ꯭ꯔꯒ ꯂꯥꯏꯕꯛ ꯐꯕ ꯑꯃꯗ ꯍꯥꯏꯒꯗ꯭ꯔꯥ, ꯑꯩꯈꯣꯏꯅ ꯃꯇꯦꯡ ꯇꯧꯊꯣꯛꯈ꯭ꯔꯕ ꯃꯇꯨꯡꯗ ꯑꯩꯈꯣꯏꯗ ꯐꯪꯖꯕ ꯅꯨꯡꯉꯥꯏꯕ, ꯁꯦꯇꯤꯁꯐꯦꯛꯁꯟꯗꯣ, ꯃꯗꯨꯒꯤ ꯄꯣꯠꯇꯨꯁꯨ ꯇꯣꯉꯥꯟꯕ ꯑꯃꯅꯤ, ꯃꯄꯨꯅ ꯃꯗꯨ ꯐꯥꯎꯍꯟꯕꯖꯥꯠꯅꯤꯀꯣ, ꯅꯨꯡꯉꯥꯏꯕ ꯑꯃ ꯑꯗꯨꯝ꯫ ꯑꯩꯈꯣꯏꯅ ꯃꯤꯉꯣꯟꯗꯒꯤ ꯂꯧꯁꯜꯂꯀꯥꯟꯗ, ꯑꯩꯅ ꯇꯣꯡꯖꯔꯀꯥꯟꯗ ꯃꯗꯨꯗ ꯅꯨꯡꯉꯥꯏꯕ ꯐꯪꯕ ꯈꯛꯇꯪ ꯅꯠꯇꯦ, ꯄꯤꯊꯣꯛꯄ ꯃꯇꯝꯗꯁꯨ ꯑꯩꯈꯣꯏꯒꯤ ꯁꯦꯇꯤꯁꯐꯦꯛꯁꯟꯁꯦ ꯑꯗꯨꯝ ꯂꯩꯕꯖꯥꯠꯅꯤꯀꯣ, ꯃꯄꯨꯒꯤ ꯁꯥꯏꯠꯇꯒꯤ ꯑꯗꯨꯝ ꯃꯗꯨ ꯐꯥꯎꯍꯟꯕꯖꯥꯠꯅꯤ꯫ ꯃꯗꯨꯅꯤ ꯏꯆꯤꯜ ꯏꯅꯥꯎ ꯃꯌꯥꯝꯁꯨ ꯑꯗꯨꯝ ꯈꯪꯕꯤꯔꯝꯒꯅꯤ, ꯃꯇꯦꯡ ꯄꯥꯡꯕꯤꯔꯤꯕ ꯇꯣꯉꯥꯟ ꯇꯣꯉꯥꯟꯕ ꯃꯑꯣꯡꯗꯀꯣ꯫ ꯑꯗꯣ ꯑꯩꯒꯤ ꯑꯣꯏꯅꯗꯤ ꯃꯃꯥꯡꯒꯤ ꯍꯟꯗꯛ ꯏꯀꯨꯏ ꯀꯨꯏꯗꯅ ꯐꯨꯠꯕꯣꯜ ꯋꯥꯔꯜ ꯀꯞ ꯃꯅꯨꯡꯁꯤꯗ ꯂꯨꯄꯥ 10,000 ꯈꯛꯇꯪ ꯃꯌꯥꯝꯗ ꯗꯣꯅꯦꯠ ꯇꯧꯖꯈꯤꯕꯗꯣ ꯏꯆꯤꯜ ꯏꯅꯥꯎꯁꯤꯡꯅꯁꯨ ꯌꯥꯝꯅ ꯑꯦꯄ꯭ꯔꯤꯁꯤꯌꯦꯠ ꯇꯧꯕꯤꯈꯤ ꯅꯠꯇ꯭ꯔꯥ? ꯃꯗꯨꯒꯤ ꯄꯣꯠꯇꯨꯗꯤ ꯑꯩꯒꯤ ꯁꯣꯁꯤꯌꯦꯜ ꯃꯤꯗꯤꯌꯥꯗꯒꯤ ꯂꯥꯛꯈꯤꯕ ꯑꯦꯃꯥꯎꯟꯗꯣ ꯃꯗꯨ ꯑꯣꯏꯅ ꯑꯩ ꯗꯣꯅꯦꯠ ꯇꯧꯖꯈꯤꯕꯅꯦꯕ, ꯍꯟꯗꯛꯀꯤ ꯑꯣꯏꯅ ꯂꯥꯛꯈꯤꯕ ꯑꯦꯃꯥꯎꯟꯗꯣ꯫ ꯇꯧꯕꯇꯕꯨ ꯍꯟꯗꯛ ꯑꯃꯨꯛ ꯑꯩꯅ ꯇꯧꯖꯒꯦꯅ ꯈꯜꯂꯤꯁꯤꯗꯤ ꯁꯣꯁꯤꯌꯦꯜ ꯃꯤꯗꯤꯌꯥꯗꯒꯤ ꯂꯥꯛꯄ ꯁꯦꯟꯐꯝ ꯑꯗꯨ ꯑꯗꯥ ꯀꯔꯤꯝꯇ ꯃꯗꯨꯒ ꯃꯔꯤ ꯂꯩꯅꯗ꯭ꯔꯦ꯫ ꯑꯩꯒꯤ ꯁꯥꯏꯠꯇꯒꯤ ꯑꯣꯏꯅ ꯑꯩꯅ ꯁꯦꯂꯦꯕ꯭ꯔꯦꯠ ꯇꯧꯖꯕ, ꯅꯨꯡꯉꯥꯏꯕ ꯐꯣꯡꯗꯣꯛꯆꯕ ꯑꯣꯏꯅ ꯑꯩꯒꯤ ꯁꯥꯏꯠꯇꯒꯤ ꯑꯣꯏꯅ ꯇꯧꯖꯒꯦꯅ ꯍꯥꯏꯕꯅꯤꯀꯣ꯫ ꯑꯗꯣ ꯃꯁꯤ ꯍꯟꯗꯛꯀꯤ ꯃꯑꯣꯡꯁꯤꯗꯤ ꯀꯃꯥꯏꯅ ꯇꯧꯁꯤꯒꯦ, ꯀꯔꯝꯕ ꯃꯤꯗ ꯑꯣꯏꯅ ꯇꯧꯁꯤꯒꯦ ꯍꯥꯏꯕꯅꯆꯤꯡꯕꯗꯣ ꯏꯆꯤꯜ ꯏꯅꯥꯎꯁꯤꯡ ꯍꯟꯗꯛꯁꯨ ꯀꯃꯦꯟ ꯁꯦꯛꯁꯟꯗ ꯑꯗꯨꯝ ꯊꯝꯕꯤꯌꯨꯀꯣ꯫ ꯑꯗ ꯑꯩꯒꯤ ꯀꯃꯦꯟ ꯁꯦꯛꯁꯟꯗꯨꯗ ꯄꯣꯔꯇꯨꯒꯜ ꯅꯠꯇ꯭ꯔꯒ ꯁ꯭ꯄꯦꯟ ꯑꯗꯨꯃꯥꯏꯅ ꯈꯛꯇꯪ ꯏꯕꯤꯒꯦꯔꯥ, ꯅꯠꯇ꯭ꯔꯒ ꯀꯟꯇ꯭ꯔꯤ ꯑꯅꯤꯃꯛꯀꯤ ꯃꯃꯤꯡ ꯏꯕꯤꯒꯗ꯭ꯔꯥ, ꯅꯠꯇ꯭ꯔꯒ ꯀꯃꯥꯏꯅ ꯗꯣꯅꯦꯠ ꯇꯧꯁꯤꯒꯦ, ꯑꯩꯉꯣꯟꯗ ꯁꯕꯁꯀ꯭ꯔꯥꯏꯕ ꯇꯧꯔꯛꯄ ꯃꯤꯁꯤꯡ ꯈꯛꯇꯪ, ꯃꯗꯨꯒꯤ ꯃꯔꯛꯇ ꯈꯛꯇꯪ ꯑꯣꯏꯅ ꯇꯧꯁꯤꯔꯥ ꯍꯥꯏꯕꯅꯆꯤꯡꯕ ꯀꯃꯦꯟꯗ ꯑꯣꯏꯅ ꯏꯆꯤꯜ ꯏꯅꯥꯎꯁꯤꯡ ꯁꯖꯦꯁ ꯇꯧꯕꯤꯔꯝꯃꯣꯅ ꯍꯥꯏꯖꯒꯦ ꯏꯆꯤꯜ ꯏꯅꯥꯎꯁꯤꯡ꯫ ꯑꯗ ꯁꯤꯗꯩꯗ ꯑꯩꯅ ꯃꯔꯨ ꯑꯣꯏꯅ ꯍꯥꯏꯖꯕꯗꯣ, ꯑꯩꯈꯣꯏꯒꯤ ꯄꯣꯔꯇꯨꯒꯜꯅ ꯊꯣꯏꯍꯟꯅꯤꯡꯕꯒꯤ, ꯂꯧꯍꯟꯅꯤꯡꯕꯒꯤ ꯃꯔꯝꯗꯨꯗꯤ ꯍꯥꯟꯅꯁꯨ ꯍꯥꯏꯖꯈ꯭ꯔꯦ꯫ ꯃꯔꯨꯑꯣꯏꯅ ꯅꯣꯠ ꯐꯣꯔ ꯗ ꯀꯟꯇ꯭ꯔꯤ ꯍꯥꯏꯇꯥꯔꯦ, ꯑꯗꯨꯕꯨ but for the individual player ꯍꯥꯏꯇꯥꯔꯦꯀꯣ, ꯈ꯭ꯔꯤꯁꯇꯤꯌꯥꯅꯣ ꯔꯣꯅꯥꯜꯗꯣꯒꯤ ꯑꯣꯏꯅ ꯃꯔꯨꯑꯣꯏꯅ ꯃꯥꯒꯤꯗꯃꯛꯇ ꯈꯜꯂꯒꯅꯤ꯫ ꯃꯔꯝꯗꯤ ꯃꯥꯗꯣ once in a generation player ꯈꯔꯒꯤ ꯃꯅꯨꯡꯗ ꯑꯃꯅꯤ꯫ ꯈ꯭ꯔꯤꯁꯇꯤꯌꯥꯅꯣ ꯔꯣꯅꯥꯜꯗꯣ ꯑꯗꯒꯤ ꯃꯦꯁꯤ ꯃꯣꯏ ꯂꯩꯔꯤꯕ ꯈꯔꯁꯦ ꯃꯊꯪꯒꯤ ꯋꯥꯔꯜ ꯀꯞꯇꯗꯤ ꯎꯕ ꯐꯪꯉꯔꯣꯏꯗ꯭ꯔꯦꯅ ꯈꯜꯂꯤ ꯇꯁꯦꯡꯅꯀꯣ, ꯍꯥꯏꯗꯤ ꯃꯣꯏꯒꯤ ꯆꯍꯤ ꯃꯇꯥꯡꯗꯨꯅ꯫ ꯑꯗ ꯃꯣꯏꯅ ꯁꯥꯟꯅꯕꯗꯣ ꯇꯣꯛꯈ꯭ꯔꯕ ꯃꯇꯨꯡꯗ ꯁꯣꯏꯗꯅ ꯃꯤꯁ ꯇꯧꯒꯅꯤ ꯍꯥꯏꯕꯁꯦ ꯑꯩ ꯑꯗꯨꯝ ꯈꯪꯉꯤꯀꯣ, ꯑꯩ ꯑꯗꯨꯝ ꯐꯤꯜ ꯇꯧꯏ ꯍꯧꯖꯤꯛꯇꯒꯤ ꯍꯧꯅꯀꯣ, ꯃꯣꯏꯁꯦ ꯇꯣꯛꯈ꯭ꯔꯗꯕꯅꯤ, ꯂꯣꯏꯈ꯭ꯔꯗꯕꯅꯤꯀꯣ ꯍꯥꯏꯕꯗꯣ꯫ ꯃꯗꯨꯒꯤ ꯄꯣꯠꯇꯨꯗꯅꯤ꯫ ꯑꯗꯣ ꯃꯥꯒꯤ ꯐꯨꯠꯕꯣꯜꯒꯤ ꯍꯤꯁꯇ꯭ꯔꯤ ꯌꯥꯝ ꯁꯥꯡꯅ ꯂꯥꯛꯄꯁꯤꯗ ꯑꯩꯈꯣꯏꯒꯤ ꯋꯥꯔꯜ ꯀꯞꯀꯤ ꯇ꯭ꯔꯣꯐꯤꯗꯣ ꯃꯗꯨ ꯑꯃꯨꯛꯇꯪꯒ ꯌꯥꯎꯕ ꯇꯥꯔꯒꯗꯤ ꯍꯦꯟꯅ ꯑꯃꯨꯛ ꯀꯝꯄ꯭ꯂꯤꯠ ꯑꯣꯏꯒꯗ꯭ꯔꯥ ꯀꯥꯏꯅ ꯈꯜꯂꯀꯥꯟꯗ ꯍꯟꯗꯛꯀꯤꯁꯤꯗꯤ ꯄꯣꯔꯇꯨꯒꯜꯅ ꯂꯧꯍꯟꯅꯤꯡꯕꯗꯨꯅꯤ, ꯊꯣꯏꯍꯟꯅꯤꯡꯕꯗꯨꯅꯤ꯫ ꯑꯗꯨꯒ ꯃꯦꯁꯤꯒꯤ ꯑꯣꯏꯅꯗꯤ ꯍꯥꯟꯅꯁꯨ ꯑꯗꯨꯝ ꯃꯥꯒꯤ ꯇ꯭ꯔꯣꯐꯤ ꯃꯌꯥꯝ ꯂꯧꯕꯗꯨꯒꯤ ꯃꯅꯨꯡꯗ ꯋꯥꯔꯜ ꯀꯞꯀꯤ ꯇ꯭ꯔꯣꯐꯤꯁꯨ ꯂꯧꯈ꯭ꯔꯕꯅꯤꯅ ꯁꯝꯍꯥꯎ ꯀꯝꯄ꯭ꯂꯤꯠ ꯑꯣꯏꯔꯦ꯫ ꯍꯧꯖꯤꯛ ꯍꯧꯖꯤꯛ ꯄꯣꯊꯥꯈꯤꯕ ꯇꯥꯔꯒꯁꯨ ꯃꯤꯁ ꯇꯧꯕꯗꯤ ꯌꯥꯝ ꯇꯧꯒꯅꯤ ꯃꯥꯕꯨꯁꯨꯀꯣ꯫ ꯑꯗꯣ ꯑꯩꯈꯣꯏ ꯑꯗꯨꯝ ꯃꯥꯒꯤꯗꯤ ꯀꯝꯄ꯭ꯂꯤꯠ ꯑꯣꯏꯔꯦ ꯈꯟꯕꯒꯤ ꯔꯣꯅꯥꯜꯗꯣ ꯍꯣꯏ ꯇꯤꯝꯁꯤꯗ ꯑꯣꯏꯅ ꯂꯧꯍꯟꯅꯤꯡꯕꯗꯨꯅꯤ꯫ ꯇꯦꯂꯦꯟꯒꯤ ꯑꯣꯏꯅꯗꯤ ꯑꯃ ꯑꯣꯏꯒꯦꯔꯥ ꯑꯃ ꯑꯣꯏꯒꯦꯔꯥ ꯑꯩꯒꯤꯗꯤ ꯃꯇꯝ ꯆꯨꯞꯄꯗ ꯑꯗꯨꯝ ꯑꯦꯄ꯭ꯔꯤꯁꯤꯌꯦꯠ ꯇꯧꯖꯩꯀꯣ꯫ ꯑꯩꯗꯣ ꯃꯇꯝ ꯆꯨꯞꯄꯗ ꯈ꯭ꯔꯤꯁꯇꯤꯌꯥꯅꯣ ꯔꯣꯅꯥꯜꯗꯣꯒꯤ ꯁꯥꯏꯠꯇ ꯑꯣꯏꯅ ꯁꯞꯄꯣꯔꯠ ꯇꯧꯖꯔꯒ ꯐꯦꯟ ꯑꯣꯏꯅ ꯂꯥꯛꯈꯤꯕ ꯇꯥꯔꯒꯁꯨ ꯃꯦꯁꯤꯒꯤ ꯇꯦꯂꯦꯟ ꯃꯇꯝ ꯆꯨꯞꯄꯗ ꯑꯩ ꯑꯗꯨꯝ ꯑꯦꯄ꯭ꯔꯤꯁꯤꯌꯦꯠ ꯇꯧꯖꯩ꯫ ꯑꯣꯕꯤꯌꯁꯂꯤ ꯃꯤꯄꯨꯝ ꯈꯨꯗꯤꯡꯃꯛꯅ ꯇꯧꯔꯤꯅꯤꯀꯣ ꯑꯗꯨꯝ꯫ ꯑꯗꯣ ꯁꯤ ꯂꯩꯔꯦ ꯏꯆꯤꯜ ꯏꯅꯥꯎꯁꯤꯡ꯫ ꯑꯗꯣ ꯑꯣꯁꯇ꯭ꯔꯤꯌꯥꯒ ꯁ꯭ꯄꯦꯟꯒ ꯄꯨꯡ 12:30ꯗꯅꯤ ꯁꯥꯟꯅꯗꯣꯏꯁꯦ ꯉꯁꯤꯒꯤ ꯅꯠꯇ꯭ꯔꯥ? ꯑꯗꯨꯒ ꯄꯣꯔꯇꯨꯒꯜꯒ ꯀꯩꯅꯣꯒ ꯀ꯭ꯔꯣꯁꯤꯌꯥꯒ ꯁꯥꯟꯅꯒꯗꯕꯗꯨꯅ ꯑꯌꯨꯛ ꯉꯟꯇꯥ ꯄꯨꯡ 4:30ꯗꯅꯤ꯫ ꯍꯥꯏꯔꯤꯕ ꯃꯦꯠꯁꯁꯤꯡꯁꯦ ꯑꯩ ꯌꯦꯡꯕ ꯉꯝꯒꯗ꯭ꯔꯥ ꯉꯝꯃꯣꯏꯗ꯭ꯔꯥ ꯍꯥꯏꯕꯗꯨꯗꯤ ꯍꯥꯏꯕ ꯉꯝꯗꯦ ꯏꯆꯤꯜ ꯏꯅꯥꯎꯁꯤꯡꯀꯣ꯫ ꯄꯨꯡ 12:30ꯒꯤ ꯁ꯭ꯄꯦꯟꯒꯤ ꯃꯦꯠꯁꯇꯨꯕꯨꯗꯤ ꯍꯥꯏꯐꯦꯠ ꯌꯦꯡꯍꯧꯕꯁꯨ ꯌꯥꯏ꯫ ꯑꯗꯣ ꯄꯣꯔꯇꯨꯒꯜꯒꯤꯗꯨ ꯌꯥꯝꯅꯗꯤ ꯌꯦꯡꯅꯤꯡꯉꯤ, ꯌꯦꯡꯕ ꯉꯝꯅꯤ ꯉꯝꯃꯣꯏ ꯍꯥꯏꯕꯗꯨꯗꯤ ꯍꯥꯏꯕ ꯉꯝꯗ꯭ꯔꯦ ꯏꯆꯤꯜ ꯏꯅꯥꯎꯁꯤꯡꯀꯣ꯫ ꯑꯗꯣ ꯌꯦꯡꯕ ꯉꯝꯕꯁꯤꯡꯅ ꯑꯦꯟꯖꯣꯏ ꯇꯧꯕꯤꯔꯣ꯫ ꯃꯃꯥꯡꯒꯤ ꯃꯦꯠꯁꯁꯤꯡꯁꯨ ꯍꯟꯗꯛ ꯍꯧꯈꯤꯕ ꯅꯨꯃꯤꯠ ꯈꯔꯅꯤꯁꯦ ꯑꯩ ꯑꯝꯇ ꯌꯦꯡꯕ ꯉꯝꯈꯤꯗ꯭ꯔꯕꯅꯤꯀꯣ꯫ ꯍꯥꯏꯗꯤ ꯑꯗꯣ ꯌꯥꯝ ꯗ꯭ꯔꯃꯥꯇꯤꯛ ꯑꯣꯏꯕ ꯐꯤꯅꯤꯁ ꯉꯥꯛꯇꯅꯤ꯫ ꯑꯩꯈꯣꯏꯒꯤ ꯋꯤꯟ ꯇꯧꯈꯤꯕ ꯑꯣꯏꯔꯣ, ꯂꯨꯖ ꯇꯧꯕ ꯑꯣꯏꯔꯣ, ꯑꯣꯏꯈꯤꯕ ꯃꯑꯣꯡꯁꯤꯡꯗꯣ꯫ ꯈꯨꯗꯝ ꯑꯣꯏꯅ ꯕꯦꯜꯖꯤꯌꯝꯒ ꯁꯦꯅꯤꯒꯜꯒ ꯁꯥꯟꯅꯕꯗꯣ, ꯕꯦꯜꯖꯤꯌꯝꯅ ꯊꯣꯏꯕꯗꯣ ꯒꯣꯜ 3 ꯆꯟꯕꯗꯣ ꯂꯥꯁꯀꯤ ꯃꯤꯅꯤꯠ ꯈꯔꯗ ꯆꯟꯁꯟꯕꯅꯤ꯫ ꯑꯣꯜꯔꯦꯗꯤ ꯁꯦꯅꯤꯒꯜꯅ ꯒꯣꯜ 2 ꯆꯜꯂꯒ ꯂꯩꯔꯕꯅꯤꯀꯣ꯫ ꯑꯗꯣ ꯃꯣꯏꯅ ꯊꯣꯏꯕ ꯌꯥꯕ ꯃꯑꯣꯡ ꯂꯩꯕꯗꯣ, ꯑꯗꯣ ꯖꯁ ꯂꯥꯁꯇ ꯑꯣꯏꯅ ꯇꯔꯟ ꯑꯔꯥꯎꯟꯅꯤ ꯇꯧꯈ꯭ꯔꯤꯁꯤ, ꯌꯨ ꯇꯔꯟ ꯍꯥꯏꯒꯗ꯭ꯔꯥ꯫ ꯑꯗꯨꯒ ꯀꯣꯡꯒꯣꯒ ꯏꯪꯂꯦꯟꯒ ꯁꯥꯟꯅꯕꯗꯨꯁꯨ ꯑꯗꯨꯃꯥꯏꯅꯅꯤ, ꯍꯥꯏꯕꯗꯤ ꯀꯣꯡꯒꯣꯅ ꯍꯥꯟꯅ ꯆꯜꯂꯦ, ꯑꯗꯨꯒ ꯏꯪꯂꯦꯟꯅ ꯀꯣꯟꯅ ꯒꯣꯜ 2ꯗꯣ ꯀꯣꯟꯅ ꯆꯟꯕꯅꯤ, ꯅꯠꯇ꯭ꯔꯥ? ꯍꯦꯔꯤ ꯀꯦꯟꯅ ꯌꯥꯝ ꯊꯦꯡꯅ ꯋꯤꯅꯤꯡ ꯒꯣꯜ ꯍꯥꯏꯒꯗ꯭ꯔꯥ, ꯃꯗꯨ ꯆꯜꯂꯤ꯫ ꯑꯗꯒꯤ ꯀꯩꯅꯣꯒ, ꯄꯦꯔꯥꯒ꯭ꯋꯦꯒ ꯖꯔꯃꯅꯤꯒ ꯁꯥꯟꯅꯕꯗꯨꯁꯨ ꯃꯌꯥꯝꯅ ꯖꯔꯃꯅꯤꯅ ꯍꯟꯗꯛꯇꯤ ꯂꯧꯔꯗꯣꯏꯅꯤ, ꯑꯗꯨ ꯑꯗꯥ ꯀꯥꯏꯅ ꯃꯌꯥꯝꯁꯦ ꯌꯥꯝ ꯍꯥꯏꯀꯣ꯫ ꯑꯗꯨꯕꯨ ꯄꯦꯔꯥꯒ꯭ꯋꯦꯒꯤ ꯃꯈꯨꯠꯇ ꯑꯣꯏꯅ ꯃꯥꯏꯊꯤꯕ ꯅꯪꯈꯤ꯫ ꯃꯑꯣꯡ ꯑꯃ ꯑꯣꯏꯒꯦꯔꯥ ꯑꯃ ꯑꯣꯏꯒꯦꯔꯥ, ꯑꯗꯨꯅ ꯑꯩꯈꯣꯏꯅ ꯃꯁꯤꯗꯒꯤ ꯈꯪꯕ ꯌꯥꯕꯁꯦ, ꯑꯩꯈꯣꯏꯒꯤ ꯁꯥꯟꯅ ꯈꯣꯠꯅꯕꯗ ꯑꯣꯏꯒꯦꯔꯥ, ꯄꯨꯟꯁꯤꯗ ꯑꯣꯏꯒꯦꯔꯥ, ꯃꯥꯏ ꯄꯥꯛꯄ ꯍꯥꯏꯕꯁꯦ ꯑꯩꯈꯣꯏꯒꯤ ꯍꯣꯠꯅꯖꯃꯟ, ꯑꯩꯈꯣꯏꯒꯤ ꯇꯦꯂꯦꯟ ꯈꯨꯗꯤꯡꯃꯛꯇꯨꯒꯤ ꯃꯊꯛꯇ ꯍꯥꯏꯇꯥꯔꯦ, ꯑꯩꯈꯣꯏ ꯄꯨꯝꯅꯃꯛꯀꯤ ꯃꯊꯛꯇ ꯂꯩꯔꯤꯕ ꯃꯄꯨꯗꯣ, ꯃꯥꯅ ꯄꯤꯕ ꯁ꯭ꯇꯥꯔ ꯀꯣ, ꯑꯩꯈꯣꯏꯒꯤ ꯂꯛ ꯍꯥꯏꯒꯗ꯭ꯔꯥ, ꯗꯥꯎ ꯍꯥꯏꯒꯗ꯭ꯔꯥ, ꯃꯗꯨꯃꯁꯨ ꯑꯗꯨꯝ ꯗꯔꯀꯥꯔ ꯑꯣꯏꯕꯗꯨꯅꯤ꯫ ꯍꯣꯠꯅꯔꯅꯤ, ꯑꯗꯒꯤ ꯑꯩꯈꯣꯏꯒꯤ ꯂꯩꯔꯤꯕ ꯃꯌꯥꯝꯗꯣ ꯂꯣꯏ ꯄꯨꯊꯣꯛꯑꯅꯤ, ꯃꯗꯨꯒꯤ ꯃꯊꯛꯇ ꯑꯃꯨꯛꯀ ꯗꯥꯎ ꯍꯥꯏꯕꯗꯣ, ꯃꯗꯨꯒꯁꯨ ꯆꯥꯟꯅꯕ ꯑꯃꯗꯤ ꯗꯔꯀꯥꯔ ꯑꯣꯏꯕꯖꯥꯠꯅꯤ꯫ ꯃꯥꯏ ꯄꯥꯛꯄꯁꯤ ꯄꯨꯟꯁꯤꯗ ꯑꯦꯅꯤ ꯐꯤꯜꯗꯅꯤ ꯁꯤꯗꯤ, ꯁꯥꯟꯅꯕꯗ ꯑꯣꯏꯒꯦꯔꯥ, ꯂꯥꯏꯔꯤꯛ ꯂꯥꯏꯁꯨꯗ ꯑꯣꯏꯒꯦꯔꯥ, ꯊꯕꯛ ꯏꯪꯈꯥꯡꯗ ꯑꯣꯏꯒꯦꯔꯥ, ꯕꯤꯖꯤꯅꯦꯁꯇ ꯑꯣꯏꯒꯦꯔꯥ, ꯈꯨꯗꯤꯡꯃꯛꯇꯅꯦ꯫ ꯑꯩ ꯋꯥꯈꯜꯗ ꯑꯗꯨꯃꯥꯏꯅ ꯑꯗꯨꯝ ꯐꯤꯜ ꯇꯧꯋꯤꯀꯣ꯫ ꯑꯗꯨꯅꯤ ꯏꯆꯤꯜ ꯏꯅꯥꯎꯁꯤꯡ, ꯑꯗꯣ ꯚꯤꯗꯤꯑꯣꯁꯤ ꯁꯤꯌꯔ ꯇꯧꯊꯣꯛꯄꯤꯔꯀꯥꯟꯗ ꯃꯦꯛꯁꯤꯃꯝ ꯍꯥꯏꯇꯥꯔꯦꯀꯣ, ꯑꯩꯈꯣꯏ ꯏꯆꯤꯜ ꯏꯅꯥꯎ ꯃꯌꯥꯝꯗ ꯌꯧꯍꯜꯂꯁꯤ꯫ ꯑꯗꯨꯒ ꯑꯩꯅ ꯍꯧꯖꯤꯛ ꯍꯥꯏꯖꯈꯤꯕ ꯀꯟꯗꯤꯁꯟ ꯑꯍꯨꯝꯗꯣ ꯃꯗꯨ ꯑꯗꯨꯝ ꯐꯨꯜꯐꯤꯜ ꯇꯧꯔꯒꯗꯤ, ꯑꯍꯨꯝ ꯍꯥꯏꯁꯦ ꯇꯣꯉꯥꯟ ꯇꯣꯉꯥꯟꯕꯅꯤ꯫ ꯑꯃꯅ ꯐꯨꯠꯕꯣꯜꯒꯤꯅꯤ, ꯗꯥꯎ ꯌꯥꯔꯒꯗꯤ ꯑꯩꯈꯣꯏꯅ ꯄꯥꯝꯕꯗꯨꯅ ꯉꯝꯃꯒꯗꯤ, ꯊꯣꯏꯔꯒꯗꯤ ꯃꯗꯨꯃꯁꯨ ꯑꯩ ꯇꯧꯖꯔꯅꯤ꯫ ꯑꯗꯣ ꯃꯁꯤ ꯉꯝꯍꯧꯗ꯭ꯔꯦ ꯍꯥꯏꯇꯥꯔꯒꯁꯨ ꯏꯆꯤꯜ ꯏꯅꯥꯎꯁꯤꯡꯅ ꯑꯩꯅ ꯍꯥꯏꯕꯗꯣ ꯑꯩꯒꯤ ꯌꯨꯇ꯭ꯌꯨꯕꯇ ꯁꯕꯁꯀ꯭ꯔꯥꯏꯕ ꯇꯧꯕ ꯃꯁꯤꯡꯗꯣ 50,000 ꯌꯧꯔꯛꯄ ꯇꯥꯔꯒꯗꯤ ꯃꯗꯨꯒꯤ ꯃꯇꯝꯗꯁꯨ ꯑꯗꯨꯝ ꯑꯩ ꯁꯣꯏꯗꯅ ꯇꯧꯖꯔꯒꯦ ꯍꯥꯏꯕꯗꯨꯃꯗꯤ ꯂꯩꯔꯦ꯫ ꯏꯆꯤꯜ ꯏꯅꯥꯎꯁꯤꯡꯒꯤ ꯈꯨꯠꯇ ꯂꯣꯏ ꯂꯩꯔꯦ꯫ ꯃꯈꯥ ꯇꯥꯕꯗꯤ ꯑꯦꯟꯖꯣꯏ ꯇꯧꯃꯤꯟꯅꯔꯁꯤ꯫ ꯑꯐꯕ ꯋꯥꯈꯜꯂꯣꯟꯒ ꯂꯣꯏꯅꯅ ꯃꯇꯝ ꯆꯨꯞꯄꯗ ꯑꯩꯈꯣꯏꯒꯤ ꯀꯩ ꯍꯥꯏꯇꯥꯔꯦ, ꯆꯥꯎꯈꯠꯄꯒꯤ ꯂꯝꯕꯤꯗ ꯆꯪꯁꯤꯟꯃꯤꯟꯅꯁꯤ ꯍꯥꯏꯕꯗꯨꯅꯤ꯫ ꯃꯗꯨꯒꯤ ꯋꯥꯈꯜꯂꯣꯟ ꯈꯛꯇꯪꯅꯤ꯫ ꯃꯗꯨꯗ ꯕꯦꯁ ꯇꯧꯔꯒꯅꯤ ꯑꯩꯅ ꯁꯦꯝꯖꯔꯤꯕ ꯚꯤꯗꯤꯑꯣꯁꯤꯡ ꯃꯇꯝ ꯆꯨꯞꯄꯗ ꯚꯤꯗꯤꯑꯣ ꯈꯨꯗꯤꯡꯃꯛꯇ ꯑꯗꯨꯝ ꯍꯥꯏꯖꯕꯗꯨꯅꯤ꯫ Thank you ꯏꯆꯤꯜ ꯏꯅꯥꯎꯁꯤꯡ, thank you everyone.